ꯑꯩꯈꯣꯏꯒꯤ ꯁ꯭ꯀꯨꯜꯁꯨ ꯁꯦꯛꯁꯟ ꯍꯧꯕ ꯊꯥ 3 ꯁꯨꯔꯦ, ꯑꯗꯨꯒ ꯀꯝꯄ꯭ꯌꯨꯇꯔ ꯁꯥꯏꯟꯁꯀꯤ ꯑꯣꯖꯥꯁꯦ ꯑꯃꯈꯛꯇꯪ ꯂꯩꯕꯁꯦ, ꯑꯣꯖꯥ ꯑꯃꯈꯛ ꯂꯩꯕꯁꯤꯁꯨ ꯇ꯭ꯔꯥꯟꯁꯐꯔ ꯑꯃꯨꯛ ꯆꯠꯍꯟꯕꯤꯈ꯭ꯔꯦ꯫ ꯑꯗꯨꯗꯨꯒ ꯀꯝꯄ꯭ꯌꯨꯇꯔ ꯁꯥꯏꯟꯁꯁꯦ ꯍꯥꯏꯗꯤ ꯀ꯭ꯂꯥꯁꯁꯤ ꯁꯨꯡꯇꯧ ꯇꯧꯗ꯭ꯔꯦ꯫ ꯁꯦꯛꯁꯟ ꯍꯧꯕ ꯊꯥ 3 ꯁꯨꯔꯁꯤꯐꯥꯎꯗ ꯀ꯭ꯂꯥꯁ ꯑꯃꯨꯛꯐꯥꯎ ꯆꯪꯗ꯭ꯔꯦ꯫ ꯑꯗꯨꯒ ꯐꯤꯖꯤꯛꯁꯀꯤ ꯑꯣꯖꯥꯁꯨ ꯋꯥꯠꯂꯤ, ꯑꯗꯨꯒ ꯏꯀꯣꯅꯣꯃꯤꯛꯁꯀꯤꯁꯨ ꯋꯥꯠꯂꯤ, ꯍꯣꯝ ꯁꯥꯏꯟꯁꯀꯤ ꯋꯥꯠꯄ, ꯊꯥꯡ ꯇꯥꯒꯤ ꯄ꯭ꯔꯦꯛꯇꯤꯀꯦꯜꯒꯤ ꯑꯣꯖꯥ ꯂꯩꯇꯕ, ꯑꯗꯨꯒ ꯑꯋꯥꯠꯄꯁꯤꯡꯁꯤꯒꯤ ꯁꯨꯝ ꯑꯁꯨꯛ ꯌꯥꯝꯅ ꯑꯩꯈꯣꯏꯅ ꯍꯥꯌꯔ ꯁꯦꯀꯦꯟꯗꯔꯤ ꯑꯣꯜꯂꯛꯏꯁꯦ ꯆꯍꯤ 2-3 ꯁꯨꯔꯛꯑꯕꯁꯦ ꯅꯣꯡꯃꯇ ꯄ꯭ꯔꯦꯛꯇꯤꯀꯦꯜ ꯇꯧꯔꯛꯇꯦꯕ꯫ ꯑꯗꯨꯒ ꯂꯦꯕꯁꯨ ꯂꯩꯇꯦ, ꯑꯗꯨꯒ ꯂꯥꯏꯕ꯭ꯔꯦꯔꯤꯗꯤ ꯂꯩ, ꯑꯗꯨꯕꯨ ꯂꯥꯏꯔꯤꯛꯇꯤ ꯑꯃꯐꯥꯎ, ꯂꯥꯏꯕ꯭ꯔꯦꯔꯤꯗ, ꯂꯥꯏꯕ꯭ꯔꯦꯔꯤꯅꯤ ꯍꯥꯏꯕꯒꯤ ꯂꯥꯏꯔꯤꯛꯁꯨ ꯑꯃꯠꯇ ꯂꯩꯇꯦ꯫ ꯑꯗꯨꯒ ꯑꯁꯨꯛ ꯌꯥꯝ ꯋꯥꯠꯂꯤꯁꯤ ꯃꯊꯛꯁꯤꯗ ꯑꯣꯖꯥ ꯑꯃꯨꯛ ꯇ꯭ꯔꯥꯟꯁꯐꯔ ꯆꯠꯈ꯭ꯔꯕꯅꯤꯅ ꯑꯩꯈꯣꯏꯁꯦ ꯍꯥꯏꯗꯤ ꯀ꯭ꯂꯥꯁꯁꯨ ꯏꯟꯊꯤ ꯅꯨꯡꯉꯥꯏꯅ ꯇꯧꯗ꯭ꯔꯦꯕ꯫ ꯆꯤꯐ ꯁꯦꯀ꯭ꯔꯦꯇꯔꯤꯗ ꯑꯩꯈꯣꯏꯅ ꯃꯦꯃꯣꯔꯦꯟꯗꯝ ꯄꯤꯁꯤꯜꯂꯨꯔꯦ, ꯑꯗꯨꯒ ꯉꯁꯤ ꯄꯤꯖꯔꯨꯕꯅꯦꯕ ꯑꯩꯈꯣꯏꯁꯦ꯫ ꯑꯗꯨꯗꯨꯒ ꯃꯣꯏꯒ ꯑꯩꯈꯣꯏꯒꯗꯤ ꯊꯦꯡꯅꯔꯛꯇ꯭ꯔꯦꯕ, ꯃꯣꯏ ꯃꯤꯇꯤꯡ ꯀꯩꯅꯣ ꯇꯧꯋꯦꯗꯅ꯫ ꯑꯗꯨꯒ ꯑꯩꯈꯣꯏꯅ ꯑꯩꯈꯣꯏꯒꯤ ꯄꯤꯁꯤꯟꯐꯝ ꯊꯣꯛꯄ, ꯑꯩꯈꯣꯏꯅ ꯍꯥꯏꯐꯝ ꯊꯣꯛꯄꯗꯨꯗꯤ ꯃꯣꯏꯗ ꯍꯥꯏꯖꯔꯨꯔꯦ꯫ ꯑꯗꯨꯗꯨꯒ ꯑꯩꯈꯣꯏꯅ ꯁꯤꯗ ꯑꯃꯨꯛ ꯂꯥꯛꯆꯔꯒ ꯁꯤꯗ ꯑꯩꯈꯣꯏꯅ ꯑꯔꯣꯏꯕꯗ ꯄꯥꯝꯃꯤꯁꯦ, ꯑꯩꯈꯣꯏꯅ ꯗꯦꯠ 1 ꯐꯥꯎꯒꯤ ꯃꯅꯨꯡꯗ ꯀꯝꯄ꯭ꯌꯨꯇꯔ ꯁꯥꯏꯟꯁꯀꯤ ꯑꯣꯖꯥꯁꯦ ꯖꯣꯏꯟ ꯇꯧꯍꯟꯕꯤꯌꯨ, ꯑꯗꯨꯒ ꯋꯥꯠꯂꯤꯕ ꯑꯣꯖꯥꯁꯤꯡꯁꯨ ꯍꯥꯞꯍꯟꯕ, ꯑꯗꯨꯒ ꯑꯩꯈꯣꯏꯒꯤ ꯑꯋꯥꯠꯄ ꯍꯥꯏꯗꯤ ꯂꯦꯕ ꯂꯩꯇ꯭ꯔꯤꯕ, ꯂꯥꯏꯕ꯭ꯔꯦꯔꯤ ꯂꯩ ꯂꯩꯇꯕꯁꯤꯡꯁꯤꯁꯨ ꯁꯔꯀꯥꯔꯅ ꯃꯤ ꯑꯩꯈꯣꯏ ꯍꯥꯏꯗꯤ ꯃꯣꯏꯒꯤ ꯄꯨꯛꯅꯤꯡ ꯆꯤꯡꯁꯤꯟꯖꯔꯦ, ꯑꯊꯨꯕ ꯃꯇꯝꯗ ꯍꯥꯞꯄꯤꯅꯕ ꯇꯧꯕꯤꯌꯨ꯫ ꯇꯣꯉꯥꯟꯕ ꯑꯩꯈꯣꯏꯒꯤ ꯍꯥꯏꯗꯤ ꯑꯩꯈꯣꯏꯅ ꯈꯟꯖꯕ ꯈꯣꯡꯖꯪ, ꯑꯩꯈꯣꯏꯅ ꯑꯩꯈꯣꯏꯒꯤ ꯄꯥꯟꯗꯝꯗꯣ ꯐꯪꯉꯛꯇ꯭ꯔꯕꯅꯤꯅ ꯑꯩꯈꯣꯏ ꯈꯣꯡꯖꯪ ꯇꯣꯉꯥꯟꯅ ꯆꯪꯁꯤꯜꯂꯛꯀꯅꯤ꯫ ꯑꯇꯩ ꯑꯣꯖꯥ ꯂꯩꯔꯤ, ꯍꯣꯝ ꯁꯥꯏꯟꯁꯀ ꯊꯥꯡ ꯇꯥ ꯄ꯭ꯔꯦꯛꯇꯤꯀꯦꯜ ꯑꯣꯖꯥꯒ, ꯑꯗꯒꯤ ꯏꯀꯣꯅꯣꯃꯤꯛꯁꯀ ꯐꯤꯖꯤꯛꯁꯀꯤ ꯑꯣꯖꯥꯒ ꯀꯝꯄ꯭ꯌꯨꯇꯔ ꯁꯥꯏꯟꯁꯀꯤꯒ꯫ ꯑꯣꯖꯥ ꯑꯍꯨꯝ ꯑꯃꯁꯨ ꯄꯦꯟ ꯗꯥꯎꯟ ꯇꯧꯕꯒꯤꯅꯦ, ꯀ꯭ꯂꯥꯁ ꯁꯕꯖꯦꯛ ꯑꯍꯨꯝꯁꯤꯃ ꯀ꯭ꯂꯥꯁ ꯁꯨꯡꯆꯪ ꯆꯪꯗ꯭ꯔꯦꯕ꯫ ꯍꯥꯟꯅ ꯑꯣꯖꯥ ꯋꯥꯠꯂꯤꯁꯤ ꯃꯊꯛꯇ ꯑꯣꯖꯥ ꯑꯍꯨꯝꯁꯨ ꯑꯃꯨꯛ ꯀ꯭ꯂꯥꯁ ꯇꯧꯗ꯭ꯔꯕꯅꯤꯅ ꯀ꯭ꯂꯥꯁ ꯐꯖꯅ ꯇꯧꯗ꯭ꯔꯦꯕ, ꯁꯦꯛꯁꯟ ꯍꯧꯕ ꯊꯥ 3 ꯐꯥꯔꯁꯤꯐꯥꯎ꯫